ꯒꯨꯒꯜ ꯇ꯭ꯔꯥꯟꯁꯂꯦꯠꯇ ꯃꯅꯤꯄꯨꯔꯤ ꯂꯣꯟ ꯌꯥꯎꯅ ꯏꯟꯗꯤꯌꯥꯒꯤ ꯇꯣꯉꯥꯟ ꯇꯣꯉꯥꯟꯕ ꯂꯣꯟ ꯅꯤꯄꯥꯟ ꯍꯥꯞꯈꯤꯕꯒ ꯂꯣꯏꯅꯅ ꯉꯔꯥꯡ ꯄꯨꯟꯅ ꯂꯣꯟ 24 ꯒꯨꯒꯜ ꯇ꯭ꯔꯥꯟꯁꯂꯦꯠꯇ ꯍꯥꯞꯆꯤꯟꯕ ꯉꯝꯈ꯭ꯔꯦ꯫ ꯂꯣꯟ 24 ꯒꯨꯒꯜ ꯇ꯭ꯔꯥꯟꯁꯂꯦꯠꯇ ꯍꯥꯞꯆꯤꯟꯈꯤꯕ ꯑꯗꯨꯒ ꯃꯔꯤ ꯂꯩꯅꯅ ꯒꯨꯒꯜꯒꯤ CEO Sundar ꯄꯤꯆꯥꯏꯅ ꯍꯥꯏ, ꯃꯥꯂꯦꯝꯒꯤ ꯑꯣꯏꯅ ꯑꯄꯨꯟꯕ ꯂꯣꯟ 133 ꯒꯨꯒꯜ ꯇ꯭ꯔꯥꯟꯁꯂꯦꯠ ꯑꯁꯤꯗ ꯍꯥꯞꯆꯤꯟꯕ ꯉꯝꯂꯦ꯫ ꯉꯁꯤ ꯍꯥꯞꯆꯤꯜꯂꯤꯕ ꯑꯅꯧꯕ ꯂꯣꯟꯁꯤꯡ ꯑꯁꯤꯒꯤ ꯃꯅꯨꯡꯗ ꯑꯃꯦꯔꯤꯀꯥꯒꯤ ꯑꯍꯥꯟꯕ ꯏꯟꯗꯤꯖꯤꯅꯁ ꯂꯣꯟꯁꯨ ꯌꯥꯎꯔꯤ꯫ ꯃꯁꯤꯅ ꯃꯥꯂꯦꯝꯗ ꯂꯣꯟ ꯐꯥꯎꯅꯕꯒꯤ ꯁꯝꯕꯜ ꯑꯃ ꯂꯩꯔꯤꯕ ꯑꯗꯨ ꯀꯣꯛꯍꯟꯕ ꯉꯝꯒꯅꯤ ꯍꯥꯏꯅ ꯐꯣꯡꯗꯣꯛꯈꯤ꯫ ꯉꯔꯥꯡ ꯏꯟꯗꯤꯌꯥꯒꯤ ꯑꯣꯏꯅ ꯒꯨꯒꯜ ꯇ꯭ꯔꯥꯟꯁꯂꯦꯠꯇ ꯍꯥꯞꯆꯤꯟꯈꯤꯕ ꯂꯣꯟ ꯅꯤꯄꯥꯟ ꯑꯗꯨꯗꯤ ꯁꯪꯁꯀ꯭ꯔꯤꯠ, ꯑꯁꯥꯃꯤꯁ, ꯚꯣꯖꯄꯨꯔꯤ, ꯗꯣꯒ꯭ꯔꯤ, ꯀꯣꯡꯀꯥꯅꯤ, ꯃꯔꯥꯊꯤ, ꯃꯅꯤꯄꯨꯔꯤ ꯑꯃꯗꯤ ꯃꯤꯖꯣꯅꯤ꯫ ꯒꯨꯒꯜꯁꯅ ꯄꯤꯕ ꯔꯤꯄꯣꯔꯠꯀꯤ ꯃꯇꯨꯡ ꯏꯟꯅ, ꯑꯁꯥꯃꯤꯁ ꯂꯣꯟ ꯑꯁꯤ ꯄꯨꯟꯅ ꯑꯋꯥꯡ ꯅꯣꯡꯄꯣꯛꯀꯤ ꯃꯤꯑꯣꯏ ꯃꯤꯂꯤꯌꯟ 25 ꯔꯣꯝꯅ ꯁꯤꯖꯤꯟꯅꯔꯤ꯫ ꯃꯅꯤꯄꯨꯔꯤ ꯂꯣꯟꯅ ꯑꯋꯥꯡ ꯅꯣꯡꯄꯣꯛ ꯏꯟꯗꯤꯌꯥꯒꯤ ꯃꯤꯑꯣꯏ ꯃꯤꯂꯤꯌꯟ 2 ꯔꯣꯝꯅ ꯁꯤꯖꯤꯟꯅꯔꯤ꯫ ꯃꯔꯥꯊꯤ ꯂꯣꯟꯅ ꯅꯣꯔꯊ ꯏꯟꯗꯤꯌꯥꯒꯤ ꯃꯤꯑꯣꯏ ꯃꯤꯂꯤꯌꯟ 38 ꯔꯣꯝꯅ ꯉꯥꯡꯅꯔꯤ꯫ ꯃꯤꯖꯣ ꯂꯣꯟꯁꯨ ꯑꯋꯥꯡ ꯅꯣꯡꯄꯣꯛꯀꯤ ꯃꯤꯑꯣꯏ 8,30,000 ꯔꯣꯝꯅ ꯁꯤꯖꯤꯟꯅꯔꯤ꯫ ꯚꯣꯖꯄꯨꯔꯤꯅ ꯅꯣꯔꯊ ꯏꯟꯗꯤꯌꯥ, ꯅꯦꯄꯥꯜ ꯑꯃꯗꯤ ꯐꯤꯖꯤꯒꯤ ꯃꯤꯑꯣꯏ ꯃꯤꯂꯤꯌꯟ 50 ꯔꯣꯝꯅ ꯉꯥꯡꯅꯔꯤ꯫ ꯗꯣꯡꯒ꯭ꯔꯤ ꯂꯣꯟꯅ ꯅꯣꯔꯊ ꯏꯟꯗꯤꯌꯥꯒꯤ ꯃꯤꯑꯣꯏ 20,000 ꯔꯣꯝꯅ ꯁꯤꯖꯤꯟꯅꯔꯤ꯫ ꯁꯪꯁꯀ꯭ꯔꯤꯠ ꯂꯣꯟꯗꯤ ꯏꯟꯗꯤꯌꯥꯒꯤ ꯃꯤꯑꯣꯏ 20,000 ꯔꯣꯝꯅ ꯁꯤꯖꯤꯟꯅꯔꯤ꯫ ꯑꯗꯨꯒ ꯀꯣꯡꯀꯥꯅꯤ ꯂꯣꯟꯅ ꯁꯦꯟꯇ꯭ꯔꯦꯜ ꯏꯟꯗꯤꯌꯥꯒꯤ ꯃꯤꯑꯣꯏ ꯃꯤꯂꯤꯌꯟ 2 ꯔꯣꯝꯅ ꯁꯤꯖꯤꯟꯅꯔꯤ ꯍꯥꯏꯅ ꯄꯥꯎ ꯑꯁꯤꯅ ꯃꯈꯥ ꯇꯥꯔꯤ꯫